ꯑꯗꯣ ꯏꯆꯦ꯫" "ꯍꯥꯏꯔꯣ ꯇꯣꯛ, ꯑꯗꯨ ꯑꯗꯥꯒ ꯀꯣꯏꯊꯔꯅꯨ꯫" "ꯏꯇꯩꯁꯦ ꯀꯌꯥꯝ ꯀꯨꯏꯅ ꯄꯨꯟꯁꯤꯈꯤꯅꯤ?" "ꯅꯪꯕꯨ ꯉꯥꯎꯔꯕ꯭ꯔꯣ? ꯃꯤ ꯇꯥꯔꯗꯤ ꯁꯤꯟꯅꯕ ꯇꯥꯔꯦ꯫ ꯅꯤꯡꯊꯧꯒꯤ ꯃꯅꯥ ꯐꯛꯂꯥꯡꯗ ꯊꯦꯠꯂꯤ ꯍꯥꯏꯕ ꯅꯪ ꯈꯪꯗꯕ꯭ꯔꯥ?" "ꯈꯥꯡꯕ ꯉꯝꯗ꯭ꯔꯦ ꯑꯩ꯫ ꯃꯇꯥꯡ ꯆꯥꯕ ꯆꯥꯗꯕ ꯑꯩꯉꯣꯟꯗ ꯊꯣꯏꯅ ꯂꯩꯇꯦ꯫" "ꯉꯥꯎꯈꯠꯂꯛꯀꯅꯨ ꯅꯪ꯫ ꯅꯪꯒꯤ ꯋꯥꯍꯪꯗꯣ ꯇꯔꯥꯏ ꯇꯔꯥꯏꯕ ꯋꯥꯍꯪ ꯅꯠꯇꯦ꯫ ꯅꯪꯅ ꯁꯤꯍꯟꯅꯤꯡꯂꯤꯕ ꯃꯍꯥꯛꯇꯣ ꯁꯤꯈ꯭ꯔꯁꯨ, ꯃꯥꯒꯤ ꯇꯨꯡꯗ ꯃꯆꯥꯅꯨꯄꯥ ꯑꯃ ꯏꯆꯥꯎ ꯆꯥꯎꯅ ꯂꯩꯔꯤ꯫ ꯃꯆꯥꯅꯨꯄꯥꯗꯨꯅ ꯅꯤꯡꯊꯧ ꯑꯣꯏꯒꯦ ꯁꯣꯏꯗꯅ ꯍꯥꯏꯔꯛꯀꯅꯤ꯫ ꯃꯁꯦ ꯀꯛꯅꯤꯡꯉꯥꯏ ꯌꯥꯎꯗꯕ ꯋꯥꯐꯝꯅꯤ꯫ ꯅꯪꯅ ꯌꯦꯔꯨꯝ, ꯃꯥꯅ ꯅꯨꯡ, ꯅꯨꯡꯒ ꯌꯦꯔꯨꯝꯒ ꯂꯝꯕꯥ ꯄꯥꯕ ꯈꯛ ꯌꯥꯔꯣꯏ꯫ ꯑꯩꯗꯤ ꯂꯩꯃꯔꯦꯟꯕꯤ ꯃꯤꯡꯊꯣꯜ ꯐꯪꯅꯤꯡꯕꯅ ꯉꯥꯎꯔꯦ, ꯏꯆꯦ꯫ ꯃꯃꯥ ꯃꯄꯥ ꯃꯆꯥ ꯑꯍꯨꯝꯁꯦ ꯈꯔ ꯊꯨꯅ ꯁꯤꯈꯤꯅꯕ ꯊꯕꯛ ꯇꯧꯕꯤꯌꯨ꯫" ꯃꯤꯡꯁꯤꯕꯥꯒꯤ ꯋꯥꯗꯣ ꯃꯤꯅ ꯇꯥꯈꯤꯕ ꯇꯥꯔꯦ ꯍꯥꯏꯗꯨꯅ ꯃꯥꯒꯤ ꯀꯥꯒꯤ ꯊꯣꯡ ꯑꯗꯣ ꯆꯦꯟꯁꯤꯜꯂꯒ ꯆꯥꯔꯒꯤ ꯄꯨꯔꯣꯡ ꯂꯣꯟꯁꯤꯜꯂꯤ꯫ ꯑꯗꯨꯒ ꯊꯤꯅ ꯆꯩꯔꯛꯏ꯫ "ꯅꯠꯇꯦꯅꯦ, ꯅꯪꯕꯨ ꯉꯥꯎꯔꯕꯣ? ꯉꯥꯎꯔꯕ꯭ꯔꯥ ꯍꯥꯏꯕ ꯇꯁꯦꯡꯅ? ꯅꯆꯤꯟ ꯅꯔꯩ ꯍꯦꯟꯒꯅꯨ ꯍꯥꯏꯕ ꯅꯠꯇ꯭ꯔꯥ? ꯀꯔꯤꯒꯨꯝꯕ ꯂꯩꯃꯔꯦꯟꯕꯤꯅ ꯏꯕꯥꯅꯤꯅ ꯁꯥꯟꯅꯔꯤꯕ ꯋꯥꯔꯤꯁꯦ ꯇꯥꯈꯤꯕ ꯊꯣꯛꯂꯣ꯫ ꯅꯪꯗ ꯅꯠꯇꯅ ꯑꯩꯁꯨ ꯌꯥꯎꯅ ꯏꯔꯩꯁꯦ ꯋꯥ ꯉꯥꯡꯕ ꯊꯣꯛꯇꯅꯕ ꯁꯥꯗꯟ ꯊꯥꯔꯒ ꯀꯛꯀꯦ ꯍꯥꯏꯔꯛꯀꯗꯣꯏꯕ, ꯈꯪꯉꯕ?" "ꯃꯤꯅ ꯑꯩꯕꯨ ꯂꯥꯛꯆꯈꯤꯕꯁꯦ ꯑꯩ ꯌꯥꯝ ꯄꯨꯛꯅꯤꯡ ꯍꯟꯊꯕ ꯐꯥꯎꯏ꯫ ꯏꯆꯦ, ꯀꯩꯅꯣ ꯇꯧꯕ ꯌꯥꯕ ꯑꯃꯗꯤ ꯇꯧꯕꯤꯌꯨ꯫ ꯁꯨꯝ ꯇꯨꯃꯤꯟ ꯈꯥꯡꯖꯤꯟꯗꯨꯅ ꯂꯩꯕ ꯉꯝꯕꯒꯤ ꯊꯧꯅꯥꯗꯣ ꯑꯩꯉꯣꯟꯗ ꯂꯩꯇ꯭ꯔꯦ꯫" "ꯀꯌꯥꯔꯛ ꯍꯟꯅ ꯍꯥꯏꯈꯣ ꯍꯥꯏꯕꯅꯣ? ꯊꯕꯛ ꯊꯧꯔꯝ ꯈꯨꯗꯤꯡꯒꯤ ꯃꯇꯥꯡ ꯇꯥꯟꯖꯥ ꯑꯃ ꯂꯩ꯫ ꯃꯇꯥꯡ ꯆꯥꯕꯗꯣ ꯉꯥꯏꯕꯗ ꯑꯩꯗꯤ ꯀꯪꯗꯨꯅ ꯁꯤꯈꯤꯒꯗꯕ ꯃꯥꯜꯂꯦ꯫ ꯀꯩꯗꯧꯕ ꯌꯥꯕ ꯍꯥꯏꯕꯗꯣ ꯑꯩ ꯈꯜꯂꯛꯈꯤꯒꯦ꯫" "ꯆꯤꯟꯗꯅ ꯈꯜꯂꯛꯈꯤꯒꯦ ꯍꯥꯏꯔꯒ ꯑꯗꯨꯒ ꯇꯨꯃꯤꯟ ꯂꯩꯈ꯭ꯔꯕꯨꯗꯤ ꯌꯥꯔꯣꯏꯀꯣ ꯏꯆꯦ꯫" ꯈꯔ ꯉꯥꯡꯅꯔꯕ ꯃꯇꯨꯡ, ꯊꯦꯝꯖꯤꯟꯕ ꯌꯥꯕ ꯊꯦꯝꯖꯤꯜꯂꯕ ꯃꯇꯨꯡ, ꯃꯤꯡꯁꯤꯕꯥꯒꯤ ꯄꯨꯛꯅꯤꯡꯗꯣ ꯐꯥꯊꯕ ꯉꯝꯂꯦ ꯍꯥꯏꯕ ꯈꯪꯂꯛꯂꯕ ꯀꯥꯟ, ꯃꯤꯔꯛ ꯅꯥꯔꯛ ꯌꯦꯡꯂꯒ ꯇꯨꯃꯤꯟ ꯊꯣꯔꯛꯂꯦ꯫ ꯀꯅꯥꯁꯨ ꯈꯪꯍꯟ ꯎꯍꯟꯅꯤꯡꯗꯦ ꯃꯤꯡꯁꯤꯕꯥ ꯃꯥꯒ ꯇꯣꯔꯣꯠ ꯈꯣꯟꯗꯥꯅꯗꯨꯅ ꯂꯣꯏꯅꯩ ꯇꯤꯟꯅꯩ ꯍꯥꯏꯕꯁꯦ ꯃꯥꯒ ꯄꯨꯟꯕꯗ ꯃꯥꯏ ꯈꯨꯕ ꯅꯠꯇꯅ ꯑꯇꯩ ꯀꯔꯤꯁꯨ ꯐꯪꯕ ꯉꯝꯂꯣꯏ ꯍꯥꯏꯕ ꯈꯪꯏ꯫ ꯑꯗꯨꯕꯨ ꯂꯣꯏꯅ ꯇꯤꯟꯅꯗꯕꯗꯤ ꯌꯥꯗꯦ꯫ ꯍꯆꯤꯕꯨꯆꯤꯁꯨ ꯂꯩꯇꯣꯟ ꯑꯅꯤ ꯂꯣꯡꯕꯤꯅꯤ꯫ ꯁꯤꯡꯉꯦꯜ ꯂꯩꯔꯥ ꯅꯨꯃꯤꯠ ꯂꯩꯒꯨꯝ ꯅꯨꯃꯤꯠꯅ ꯊꯣꯛꯄ ꯃꯥꯏꯀꯩꯗ ꯑꯣꯟꯁꯤꯟꯕꯤ꯫ ꯃꯥꯁꯨ ꯈꯣꯡꯂꯩ ꯊꯨꯅ ꯃꯥꯒꯤ ꯂꯥꯏꯇꯤꯟ ꯁꯥꯟꯅꯐꯝ ꯑꯔꯣꯟꯕ ꯀꯥ ꯑꯃꯗ ꯂꯥꯛꯏ꯫ ꯑꯗꯨꯒ ꯉꯁꯥꯏ ꯃꯥꯅ ꯑꯆꯧꯕ ꯃꯔꯝ ꯑꯃꯒꯤꯗꯃꯛ ꯏꯌꯣꯡꯁꯪꯗ ꯆꯪꯂꯨꯕꯗꯨꯒꯤ ꯀꯥꯟꯅꯕꯗꯨ ꯐꯪꯂꯦ꯫ ꯆꯔꯩ ꯌꯣꯡꯈꯝ ꯁꯥꯔꯤꯕꯤ ꯂꯩꯔꯤ ꯊꯋꯥꯏ ꯇꯥꯅ ꯐꯤꯁꯥ ꯇꯝꯂꯤꯉꯩ ꯂꯩꯔꯤꯒꯤ ꯑꯀꯦꯟꯕ ꯁꯝꯂꯥꯡ ꯃꯐꯩ ꯑꯃ ꯂꯩꯔꯤꯅ ꯎꯗ꯭ꯔꯤꯉꯩ ꯂꯣꯟꯅ ꯈꯨꯟꯖꯤꯜꯂꯒ ꯆꯔꯩ ꯐꯤꯖꯤ ꯑꯃꯗ ꯃꯥꯒꯤ ꯌꯦꯠꯁꯤꯟꯗꯨꯅ ꯄꯨꯔꯛꯈꯤꯕꯅꯤ꯫ ꯍꯧꯖꯤꯛꯇꯤ ꯅꯨꯃꯤꯠ ꯆꯞ ꯌꯨꯡꯕ ꯃꯇꯝꯗꯨꯗ ꯃꯩ ꯍꯧꯏ꯫ ꯈꯥꯒꯤ ꯂꯥꯏꯑꯣ ꯃꯁꯥ ꯑꯀꯪꯕ 108 ꯊꯥꯗꯨꯅ ꯃꯆꯤꯟꯗꯅ ꯂꯩꯋꯥ ꯇꯤꯟꯋꯥ ꯁꯣꯜꯂꯤ꯫ ꯂꯥꯏ ꯐꯗꯤꯕꯤ ꯑꯃꯗ ꯂꯩꯔꯤꯒꯤ ꯑꯀꯦꯟꯕ ꯁꯝꯂꯥꯡ ꯑꯗꯣ ꯌꯦꯠꯁꯤꯜꯂꯒ ꯂꯥꯏ ꯐꯗꯤꯕꯤꯗꯣ ꯃꯩꯅꯨꯡꯗ ꯂꯪꯁꯤꯜꯂꯤ꯫ ꯃꯩꯅꯨꯡꯗꯨꯗ ꯂꯥꯏ ꯐꯗꯤꯕꯤꯗꯣ ꯍꯦꯛ ꯂꯪꯁꯤꯟꯕꯒ ꯈꯥꯝꯕꯤ ꯃꯩꯇ꯭ꯔꯦꯡ ꯑꯔꯥꯕ ꯃꯩꯔꯤ ꯊꯣꯛꯅ ꯆꯥꯛꯂꯤꯕꯗꯨꯗ ꯃꯥꯅ ꯈꯪꯅꯤꯡꯂꯤꯕ, ꯎꯅꯤꯡꯂꯤꯕ ꯂꯩꯔꯤ ꯈꯣꯝꯕꯤꯒꯤ ꯃꯔꯝꯗ ꯁꯝꯂꯥꯡ ꯃꯐꯩꯗꯨꯅ ꯎꯍꯜꯂꯛꯏ꯫ ꯋꯥꯔꯤ ꯁꯤꯡꯕꯨꯜ ꯑꯃ ꯎꯍꯜꯂꯛꯂꯤꯕꯁꯤꯡꯗꯨꯗꯤ ꯃꯩꯔꯤꯗꯨꯅ ꯃꯥꯅ ꯈꯪꯅꯤꯡꯂꯤꯕꯁꯤꯡꯗꯨꯒꯤ ꯇꯥꯏꯑꯣꯟꯅꯕ ꯑꯃꯗꯤ ꯋꯥꯡꯃꯗ ꯉꯥꯛꯅꯤ꯫ ꯃꯥꯅ ꯈꯪꯅꯤꯡꯂꯨꯕꯅ ꯂꯩꯔꯤꯁꯦ ꯀꯅꯥꯅꯣ, ꯃꯥꯒꯤ ꯃꯁꯥꯅ ꯀꯅꯥꯒꯤ ꯃꯇꯤꯛ ꯃꯌꯥꯏ ꯌꯥꯎꯏ ꯍꯥꯏꯕꯁꯤꯅꯤ꯫ ꯑꯗꯨꯕꯨ ꯃꯩꯔꯤꯁꯤꯗ ꯎꯍꯜꯂꯤꯕꯁꯤꯅ ꯃꯔꯤ ꯃꯈꯣꯡ ꯁꯨꯛꯁꯝ ꯁꯝꯅꯗꯕ, ꯃꯔꯤ ꯁꯨꯛꯂꯩ ꯂꯩꯅꯗꯕ ꯋꯥꯔꯤ ꯁꯤꯡꯕꯨꯜꯅꯤ꯫ ꯃꯍꯥꯛꯅ ꯈꯪꯅꯤꯡꯂꯤꯕꯁꯤꯡꯗꯨꯒꯤ ꯇꯥꯏꯑꯣꯟꯅꯕꯗ ꯃꯩꯔꯤꯗꯨꯅ ꯎꯍꯜꯂꯤꯕꯅ ꯂꯩꯋꯥ ꯁꯥꯟꯅꯔꯤꯕꯗꯣ ꯊꯕꯛ ꯃꯌꯥꯏꯗ ꯊꯥꯗꯠꯄꯗꯤ ꯌꯥꯗꯕꯅꯤꯅ ꯇꯨꯃꯤꯟ ꯃꯥꯁꯨ ꯈꯥꯝꯕꯤ ꯃꯩꯔꯤ ꯊꯣꯛꯅ ꯆꯥꯛꯂꯤꯕꯗꯨꯅ ꯍꯥꯏꯅꯤꯡꯂꯤꯕ, ꯎꯍꯟꯅꯤꯡꯂꯤꯕꯗꯣ ꯌꯦꯡꯗꯨꯅ ꯂꯩ꯫ ꯂꯩꯔꯤ ꯈꯣꯝꯕꯤꯒꯤ ꯃꯔꯝꯗ ꯎꯒꯗ꯭ꯔꯥ ꯍꯥꯏꯗꯨꯅ ꯇꯧꯕ ꯊꯕꯛꯀꯤ ꯇꯥꯏꯑꯣꯟꯅꯕꯗ ꯃꯍꯥꯛ ꯃꯁꯥ ꯑꯣꯏꯅ ꯈꯥꯝꯕꯤ ꯃꯩꯅꯨꯡꯗꯨꯗ ꯑꯣꯏꯅ ꯎꯔꯦ꯫ ꯈꯥꯝꯄꯥꯠꯀꯤ ꯃꯅꯨꯡ ꯍꯟꯖꯤꯟꯕ ꯄꯥꯊꯤ ꯀꯣꯝꯊꯤ ꯑꯃꯗ ꯃꯍꯥꯛ ꯃꯁꯥꯁꯦ ꯅꯨꯃꯤꯗꯥꯡ ꯋꯥꯏꯔꯝ ꯃꯇꯝꯗ ꯀꯣꯝ ꯑꯃꯒꯤ ꯃꯅꯨꯡꯗ ꯃꯈꯣꯡ ꯌꯦꯠ ꯊꯥꯡꯕꯗꯣ ꯄꯨꯊꯕꯗꯧꯅ ꯇꯧꯏ꯫ ꯑꯀꯣꯏꯕꯗꯨꯗꯅ ꯁꯥꯍꯤꯡ ꯉꯥꯍꯤꯡ ꯑꯄꯨꯝ ꯑꯁꯥꯒꯤ ꯃꯅꯝꯅ ꯁꯟꯗꯣꯛꯂꯦ꯫ ꯑꯁꯥꯕ ꯅꯨꯡꯁꯤꯠꯁꯨ ꯃꯥꯏꯀꯩ ꯆꯂꯥꯏ ꯈꯪꯗꯅ ꯁꯤꯠꯂꯦ꯫ ꯅꯤꯡꯁꯥ ꯍꯣꯟꯕꯗ ꯑꯋꯥꯕ ꯑꯃꯅꯤ꯫ ꯃꯀꯣꯛꯁꯨ ꯀꯟꯅ ꯉꯥꯎꯈꯠꯂꯛꯄꯗꯧꯅ ꯇꯧꯏ꯫ ꯃꯈꯣꯡ ꯌꯦꯠ ꯊꯥꯡꯕꯗꯣ ꯃꯈꯨꯠ ꯑꯅꯤ ꯆꯪꯗꯨꯅ ꯌꯥꯝ ꯀꯟꯅ ꯁꯠꯇꯣꯛꯅꯕ ꯍꯣꯠꯅꯔꯤ꯫ ꯍꯣꯠꯅꯔꯤꯕꯗꯣ ꯃꯆꯤ ꯑꯃ ꯐꯥꯎꯕ ꯂꯦꯡꯕꯒꯤ ꯃꯃꯤ ꯇꯥꯗꯦ꯫ ꯃꯤ ꯇꯥꯅꯕ ꯍꯥꯏꯗꯨꯅ ꯃꯍꯥꯛ ꯑꯁꯨꯛꯄ ꯎꯃꯪꯗꯨꯒꯤ ꯃꯅꯨꯡꯗ ꯀꯣꯏꯂꯥꯎ ꯂꯥꯎꯔꯤ꯫ "ꯀꯅꯥ ꯀꯅꯥ ꯂꯩꯕꯒꯦ? ꯑꯩꯅ ꯀꯧꯖꯕꯁꯦ ꯇꯥꯔꯕꯗꯤ ꯑꯩꯒꯤ ꯁꯥꯃ ꯏꯇꯦꯡ ꯑꯝꯇ ꯄꯥꯡꯕꯤꯌꯨ꯫ ꯈꯣꯡ ꯅꯥꯝꯃꯁꯦ ꯀꯣꯝꯗ ꯄꯨꯊꯈꯤꯕꯅ ꯂꯦꯡ ꯑꯣꯠꯄ ꯐꯥꯎꯕ ꯉꯝꯗ꯭ꯔꯦ꯫ ꯌꯥꯔꯕꯗꯤ ꯑꯩꯒꯤ ꯏꯇꯦꯡ ꯑꯝꯇ ꯄꯥꯡꯕꯤꯌꯨ꯫" ꯍꯁꯤ ꯃꯁꯥꯒꯤ ꯈꯣꯟꯖꯦꯜꯗꯨꯅ ꯃꯥꯏꯀꯩ ꯈꯨꯗꯤꯡ ꯁꯟꯗꯣꯛꯇꯨꯅ ꯅꯤꯜꯂꯤ꯫ ꯃꯥꯅ ꯍꯥꯏꯖꯔꯤꯕ ꯄꯨꯝꯕꯗꯣ ꯑꯔꯦꯝꯕꯅꯤ꯫ ꯀꯅꯥꯅꯁꯨ ꯍꯣꯏ ꯍꯥꯏꯗꯨꯅ ꯁꯨꯛꯂꯕ ꯎꯃꯪꯗꯨꯒꯤ ꯃꯅꯨꯡꯗꯒꯤ "ꯑꯩ ꯂꯩꯔꯤ, ꯃꯇꯦꯡ ꯄꯥꯡꯕꯤꯒꯦ" ꯍꯥꯏꯗꯨꯅ ꯆꯣꯡꯊꯣꯔꯛꯄꯁꯨ ꯂꯩꯇꯦ꯫ ꯃꯊꯟꯇꯅꯤ ꯑꯉꯥꯎꯕꯤ ꯇꯥꯔꯤꯕ, ꯄꯥꯝꯕꯩ ꯂꯩꯇ꯭ꯔꯕꯤ ꯍꯥꯏꯕꯗꯣ ꯑꯣꯏꯔꯦ꯫ ꯄꯥꯎꯈꯨꯝ ꯑꯃꯠꯇ ꯐꯪꯗ꯭ꯔꯕꯗ ꯎꯃꯪꯗꯨꯒꯤ ꯁꯨꯛꯅ ꯃꯝꯂꯕ ꯑꯀꯣꯏꯕꯗꯨꯗ ꯌꯦꯡꯉꯤ꯫ ꯏꯈꯪ ꯈꯪꯍꯧꯗꯅ ꯑꯁꯣꯡꯕ ꯅꯥꯄꯤ ꯃꯔꯛ ꯑꯗꯨꯗꯒꯤ ꯆꯥꯎꯈ꯭ꯔꯕ ꯂꯥꯏꯔꯦꯟ ꯑꯃ ꯃꯔꯩ ꯃꯔꯩ ꯇꯥꯁꯤꯟꯅ ꯃꯁꯥꯗꯣ ꯊꯣꯔꯛꯂꯦ ꯅꯥꯄꯤ ꯃꯔꯛꯇꯒꯤ꯫ ꯃꯗꯨ ꯎꯕꯗ ꯃꯤꯠꯂꯨ ꯏꯔꯥ ꯆꯦꯜꯂꯤ ꯍꯁꯤꯗꯣ꯫ ꯁꯣꯏꯗ꯭ꯔꯦ, ꯉꯁꯤꯒꯤ ꯅꯨꯃꯤꯠꯇ ꯃꯥꯒꯤ ꯑꯔꯣꯏꯕ ꯅꯨꯃꯤꯠ꯫ ꯆꯥꯎꯈ꯭ꯔꯕ ꯂꯥꯏꯔꯦꯟꯁꯤꯒꯤ ꯈꯌꯥꯠꯇ ꯇꯥꯗꯨꯅ ꯃꯆꯤꯟꯖꯥꯛ ꯃꯊꯥ ꯑꯣꯏꯔꯒꯅꯤ ꯍꯥꯏꯕꯒꯤ ꯄꯨꯛꯅꯤꯡꯗ ꯃꯗꯣ ꯃꯍꯥꯛꯀꯤ ꯐꯤꯔꯦꯞ ꯂꯧꯏ꯫ ꯑꯀꯤꯕꯅ ꯃꯁꯥꯗꯣ ꯂꯥꯡꯒꯣꯏ ꯆꯟ ꯆꯥꯎꯈ꯭ꯔꯕ ꯂꯥꯏꯔꯦꯟꯗꯨꯗ ꯃꯃꯤꯠ ꯑꯅꯤꯗꯣ ꯁꯪꯇꯣꯛꯇꯨꯅ ꯌꯦꯡꯂꯒ ꯂꯩ꯫ ꯑꯁꯨꯝꯅ ꯂꯥꯏꯔꯦꯟꯗꯨꯗ ꯃꯃꯤꯠ ꯑꯅꯤꯗꯨꯅ ꯂꯥꯎꯊꯣꯛꯇꯨꯅ ꯌꯦꯡꯂꯤꯉꯩ, ꯆꯥꯎꯈ꯭ꯔꯕ ꯂꯥꯏꯔꯦꯟꯗꯨꯅ ꯃꯤꯔꯣꯜ ꯂꯣꯜꯂꯛꯏ꯫ "ꯉꯁꯤꯅ ꯉꯁꯤ ꯑꯣꯏꯔꯦ꯫ ꯃꯇꯨꯡ ꯃꯅꯥꯎ ꯂꯩꯔꯤꯈꯣꯝꯕꯤ ꯀꯧꯕꯤ ꯅꯨꯖꯥꯕꯨ ꯂꯣꯟ ꯑꯃꯗꯤ ꯐꯣꯡꯅ ꯁꯤꯡꯅꯕ, ꯃꯥꯒꯤ ꯃꯔꯝꯒꯤ ꯊꯤꯖꯤꯟ ꯍꯨꯝꯖꯤꯟꯕ ꯊꯕꯛ ꯊꯧꯑꯣꯡ ꯆꯠꯊꯔꯕ ꯇꯨꯕꯤ ꯂꯥꯏꯔꯦꯟ ꯑꯩꯒꯤ ꯆꯤꯟꯖꯥꯛ ꯑꯣꯏꯅꯅꯤ ꯈꯪꯉꯨ꯫ ꯉꯁꯤꯗꯤ ꯊꯥꯕꯤꯔꯕꯅꯤ꯫ ꯈꯥꯝꯕꯤ ꯃꯅꯨꯡꯗ ꯎꯔꯤꯕꯁꯦ ꯎꯍꯜꯂꯤꯕꯅꯤ ꯑꯩꯅ ꯅꯐꯝꯗ꯫ ꯁꯤꯡꯅꯗꯨꯅ ꯑꯃꯨꯛ ꯇꯧꯔꯛꯂꯕ ꯃꯩꯅꯨꯡꯗ ꯎꯔꯤꯕ ꯊꯧꯗꯣꯛꯁꯤꯡꯁꯦ ꯑꯁꯦꯡꯕ ꯑꯣꯏꯅ ꯅꯪꯒꯤ ꯇꯥꯏꯕꯪꯗ ꯃꯪꯐꯥꯎꯅꯍꯟꯒꯅꯤ꯫ ꯍꯛꯊꯦꯡꯅꯅ ꯅꯁꯥꯗ ꯊꯣꯛꯍꯟꯒꯅꯤ꯫ ꯅꯐꯝꯗ ꯉꯁꯤ ꯑꯩꯅ ꯍꯥꯏꯔꯤꯕꯁꯦ ꯑꯔꯣꯏꯕ ꯃꯄꯥꯎꯅꯤ꯫ ꯂꯩꯔꯤꯗꯣ ꯃꯤꯠꯌꯦꯡ ꯆꯪꯒꯅꯨ꯫ ꯑꯔꯦꯝꯕꯗ ꯈꯨꯖꯤꯟ ꯈꯨꯅꯥꯟꯊꯨꯡ ꯅꯄꯨꯟꯁꯤꯗꯣ ꯂꯃꯈꯥꯡꯗ ꯃꯥꯡꯒꯅꯤ꯫ ꯑꯁꯤ ꯍꯥꯏꯔꯝꯂꯒ ꯂꯥꯏꯔꯦꯟꯗꯣ ꯅꯥꯔꯨꯛ ꯃꯔꯨꯝꯗꯨꯗ ꯆꯪꯁꯤꯟꯈꯤ꯫ ꯂꯥꯏꯔꯦꯟꯗꯨꯅ ꯂꯣꯠꯈꯤꯕꯒ ꯈꯥꯝꯕꯤ ꯃꯩꯖꯥꯎ ꯊꯥꯔꯝꯕꯗꯨꯁꯨ ꯃꯗꯣꯝ ꯃꯨꯠꯈ꯭ꯔꯦ꯫ ꯀꯥꯗꯣ ꯄꯨꯝꯃꯝ ꯃꯩꯗꯨ ꯃꯨꯠꯈꯤꯕꯗ ꯑꯃꯝꯕ ꯀꯥꯗꯨꯒꯤ ꯃꯅꯨꯡꯗ ꯎꯇꯨꯕꯤꯒꯨꯝ ꯇꯥꯁꯤꯟꯗꯨꯅ ꯋꯥ ꯉꯥꯡꯕ ꯊꯣꯛꯇꯕ ꯃꯈꯩ ꯃꯁꯥꯗꯣ ꯅꯤꯛꯄꯗ ꯍꯁꯤꯕꯨꯁꯤꯗꯣ ꯑꯃꯨꯛꯇꯣꯏꯕ ꯀꯤꯕꯅ ꯃꯁꯥ ꯄꯨꯝꯕ ꯇꯨ ꯈ꯭ꯌꯥꯎ ꯈ꯭ꯌꯥꯎ ꯆꯨꯡꯗꯨꯅ ꯂꯩ꯫ ꯍꯥꯏꯔꯝꯂꯤꯕꯁꯤꯡꯗꯣ ꯅꯥꯀꯣꯡꯗ ꯍꯟꯖꯤꯟ ꯍꯟꯖꯤꯟ ꯈꯤꯡꯌꯥ ꯌꯩꯔꯤ꯫ ꯇꯥꯏꯕꯪ ꯃꯤꯔꯣꯜ ꯈꯪꯕ ꯂꯥꯏꯔꯦꯟꯗꯨꯒꯤ ꯋꯥꯍꯩꯁꯤꯡ ꯑꯗꯣ, "ꯅꯄꯨꯟꯁꯤꯗꯣ ꯂꯃꯈꯥꯡꯗ ꯃꯥꯡꯒꯅꯤ, ꯅꯄꯨꯟꯁꯤꯗꯣ ꯃꯥꯡꯒꯅꯤ" ꯍꯥꯏꯕ ꯋꯥꯍꯩ ꯄꯔꯦꯡ ꯑꯁꯤ ꯑꯣꯏꯔꯦ꯫ ꯍꯟꯖꯤꯟ ꯍꯟꯖꯤꯟ ꯅꯥꯀꯣꯡ ꯑꯅꯤꯗꯨꯗ ꯌꯩꯔꯤ꯫ ꯃꯃꯤꯠꯇꯣ ꯃꯄꯤ ꯆꯗꯨꯝ ꯆꯗꯨꯝ꯫ ꯑꯗꯨꯕꯨ ꯃꯥ ꯑꯁꯤꯃꯗꯤ ꯆꯞ ꯆꯥꯅ ꯈꯪꯕ ꯉꯝꯂꯦ, ꯃꯗꯨꯗꯤ ꯂꯥꯏꯔꯤꯈꯣꯝꯕꯤ ꯏꯆꯝ ꯆꯝꯕ ꯅꯨꯄꯤ ꯅꯠꯇꯦ꯫ ꯂꯥꯏꯒꯤ ꯃꯌꯥꯏ ꯆꯦꯟꯕꯤ ꯃꯥꯕꯨ ꯑꯣꯟꯁꯤꯟꯅꯕ, ꯃꯥꯒꯤ ꯃꯔꯝꯗ ꯌꯦꯈꯥꯏ ꯊꯤꯡꯒꯥꯏꯕ ꯄꯤꯔꯨꯕ ꯍꯥꯏꯕꯁꯦ ꯃꯁꯥꯅ ꯑꯁꯤꯕ ꯀꯧꯕ ꯂꯥꯏꯗꯨꯗ ꯃꯥꯕꯨ ꯂꯧꯕ ꯂꯥꯛꯄꯤꯌꯨ ꯍꯥꯏꯗꯨꯅ ꯄꯨꯛꯃꯦꯟ ꯄꯥꯎꯃꯦꯟꯅꯕ ꯄꯥꯡꯀꯛ ꯑꯣꯏꯅꯤ꯫ ꯃꯍꯥꯛ ꯈꯪꯂꯦ꯫ ꯇꯨꯃꯤꯟ ꯀꯥꯗꯨꯗ ꯃꯔꯣꯜ ꯃꯔꯤ ꯇꯥꯗꯕ ꯃꯤ ꯑꯃꯒꯨꯝ ꯇꯥꯁꯤꯟꯗꯨꯅ ꯂꯩꯈ꯭ꯔꯦ꯫ ꯁꯣꯝꯗꯅ ꯀꯝꯗꯧꯔꯤ? ꯅꯨꯃꯤꯗꯥꯡ ꯋꯥꯏꯗꯨꯗ ꯃꯄꯥꯝ ꯂꯝꯂꯝꯗ ꯂꯣꯟꯅ ꯇꯨꯃꯤꯟ ꯄꯥꯡꯉꯤ꯫ ꯅꯨꯄꯤ ꯑꯃꯒ ꯑꯔꯣꯟꯕ ꯋꯥꯔꯤ ꯁꯥꯟꯅꯔꯝꯃꯤ ꯃꯤꯡꯁꯤꯕ꯫ ꯑꯩꯅꯅꯦ ꯍꯥꯏꯃꯟꯕꯗꯒꯤ ꯃꯥꯏꯕ ꯑꯅꯤꯗꯨꯅ ꯀꯟꯅ ꯍꯣꯠꯅꯗꯨꯅ ꯊꯋꯥꯏ ꯈꯨꯕꯥꯛꯇ ꯍꯥꯞꯇꯨꯅ ꯄꯨꯔꯛꯂꯤꯅꯤ꯫ ꯏꯃꯥꯕꯣꯛ, ꯃꯥꯏꯕ ꯑꯅꯤꯗꯨꯕꯨ ꯀꯅꯥ ꯀꯅꯥꯅꯣ? ꯍꯩ, ꯃꯗꯨ ꯇꯥꯛꯄ ꯌꯥꯕ ꯅꯠꯇꯦ꯫ ꯃꯈꯣꯏꯗꯤ ꯃꯁꯛ ꯃꯃꯤꯡ ꯂꯣꯠꯂꯒ ꯀꯕꯣ ꯂꯩꯕꯥꯛꯁꯤꯗ ꯂꯣꯠꯇꯨꯅ ꯂꯩꯔꯤꯕꯅꯤ꯫ ꯑꯩꯅꯗꯤ ꯁꯣꯝꯗ ꯃꯣꯏꯒ ꯎꯅꯔꯒ ꯈꯪꯅꯤꯡꯕ ꯃꯌꯥꯝ ꯑꯃ ꯈꯪꯒꯦ ꯈꯜꯂꯤꯁꯤꯗꯤ ꯑꯣꯏꯔꯔꯣꯏꯅꯦ꯫ ꯃꯗꯨꯒꯤꯁꯨ ꯃꯇꯥꯡ ꯇꯥꯟꯖꯥ ꯂꯥꯛꯈꯤꯅꯤ꯫ ꯍꯧꯖꯤꯛꯀꯤ ꯑꯣꯏꯅꯗꯤꯅꯦ, ꯃꯈꯣꯏ ꯃꯤꯔꯣꯟꯅꯤ꯫ ꯅꯪ ꯑꯩ ꯉꯁꯤ ꯃꯐꯝꯁꯤꯗ ꯎꯅꯔꯤꯕꯁꯤꯁꯨ ꯅꯥꯀꯣꯡ ꯑꯅꯤ ꯁꯣꯟꯕ ꯌꯥꯕ ꯅꯠꯇꯦ꯫ ꯀꯔꯤꯒꯨꯝꯕ ꯅꯪꯅ ꯈꯪꯅꯤꯡꯕ, ꯍꯩꯅꯤꯡꯕ ꯂꯩꯔꯕꯁꯨ ꯑꯩꯉꯣꯟꯗ ꯍꯥꯏꯔꯛꯀꯗꯕ꯫ ꯑꯩꯅ ꯃꯔꯛꯁꯤꯗ ꯄꯥꯎ ꯄꯨꯊꯣꯛ ꯄꯨꯁꯤꯟꯅꯤ ꯑꯣꯏꯔꯤꯕꯁꯦ꯫ ꯃꯗꯨ ꯈꯪꯅ ꯅꯪꯅ ꯆꯠꯀꯗꯕ꯫ ꯍꯣꯏ, ꯏꯃꯥꯕꯣꯛ꯫ ꯁꯦ, ꯇꯨꯝꯕꯥꯁꯤꯗ ꯌꯥꯎꯔꯤꯕ ꯏꯁꯤꯡꯁꯦ ꯃꯤꯗꯨꯅ ꯆꯥꯒꯗꯕ ꯏꯁꯤꯡꯗꯨꯗ ꯂꯣꯟꯅ ꯇꯨꯃꯤꯟ ꯌꯥꯟꯁꯤꯟꯗꯨꯅ ꯄꯤꯊꯛꯀꯗꯕꯅꯤ, ꯈꯪꯉꯕ? ꯃꯗꯨ ꯍꯦꯛ ꯄꯤꯊꯛꯂꯕ ꯁꯣꯏꯗ꯭ꯔꯕꯅꯤ ꯂꯥꯏꯊꯨꯡ ꯊꯨꯡꯕ꯫ ꯁꯣꯏꯗ꯭ꯔꯦꯀꯣ, ꯏꯃꯥꯕꯣꯛ? ꯁꯣꯏꯗ꯭ꯔꯕꯅꯤ, ꯁꯣꯏꯗ꯭ꯔꯕ꯫ ꯅꯪꯅ ꯅꯤꯡꯖꯔꯤꯕꯁꯤꯡ ꯑꯗꯣ ꯂꯣꯏꯅ ꯊꯨꯡꯂꯗꯕꯅꯤ꯫ ꯅꯨꯡꯉꯥꯏꯖꯔꯦꯗ, ꯏꯃꯥꯕꯣꯛ꯫ ꯑꯩꯒꯤ ꯑꯋꯥ ꯃꯩꯁꯥꯛꯁꯦ ꯏꯃꯥꯕꯣꯛꯀꯤ ꯃꯄꯥꯜꯗꯒꯤ ꯁꯣꯏꯗꯅ ꯀꯣꯛꯂꯅꯤ꯫ ꯅꯪꯅ ꯅꯨꯡꯉꯥꯏꯅ ꯂꯩꯕꯗꯨꯅꯤ ꯏꯃꯥꯕꯣꯛꯅ ꯄꯥꯝꯂꯤꯕꯁꯦ꯫ ꯁꯦ, ꯁꯦ, ꯅꯪꯒꯤ ꯇꯨꯝꯕꯥꯁꯦ ꯄꯨꯗꯨꯅ ꯆꯠꯈ꯭ꯔꯣ꯫ ꯃꯐꯝꯁꯤꯗ ꯀꯨꯏꯅ ꯄꯟꯊꯗꯨꯅ ꯂꯩꯕ ꯌꯥꯕ ꯅꯠꯇꯦ꯫ ꯍꯣꯏ, ꯏꯃꯥꯕꯣꯛ꯫ ꯑꯗꯣ ꯁꯅꯥ ꯈꯧꯖꯥꯎꯁꯦ ꯃꯃꯜ ꯑꯣꯏꯔꯣ꯫ ꯁꯣꯏꯗꯅꯃꯛꯀꯤ ꯃꯥꯏꯕ ꯑꯅꯤꯗꯨꯒꯤ ꯈꯨꯠ ꯌꯧꯍꯟꯕꯤꯌꯨ꯫ ꯋꯥ ꯈꯪꯈ꯭ꯔꯦꯗ ꯏꯃꯧꯁꯦ꯫ ꯁꯣꯏꯗꯅ ꯅꯃꯥꯕꯣꯛꯅ ꯌꯧꯍꯟꯒꯦ꯫ ꯑꯗꯨꯗꯤ ꯏꯃꯥꯕꯣꯛ, ꯑꯩꯁꯨ ꯁꯅꯥ ꯀꯣꯅꯨꯡ ꯌꯧꯅꯕ ꯇꯧꯔꯒꯦ꯫ ꯀꯣꯔꯧꯁꯨ ꯃꯝꯂꯛꯂꯕꯅꯤꯅ꯫ ꯍꯣꯏ, ꯍꯣꯏ, ꯍꯜꯂꯣ꯫ ꯌꯦꯡꯉꯣꯏ, ꯇꯧꯗꯣꯏꯕ ꯊꯕꯛꯇꯣ ꯆꯦꯛꯁꯤꯟꯅ, ꯌꯥꯝ ꯍꯩꯁꯤꯡꯅ ꯇꯧ꯫ ꯃꯃꯥꯕꯣꯛꯇꯨꯗꯤ ꯂꯩꯍꯧꯔꯦ꯫ ꯇꯨꯝꯕꯥꯗꯣ ꯆꯦꯛꯁꯤꯟꯅ ꯄꯥꯏ꯫ ꯃꯃꯥꯏꯗꯣ ꯃꯤꯅ ꯎꯈꯤꯅꯤ ꯃꯇꯥꯒꯨꯝ ꯐꯤꯔꯨꯛ ꯈꯨꯝꯗꯨꯅ ꯁꯅꯥ ꯀꯣꯅꯨꯡ ꯌꯧꯅꯕ ꯅꯨꯃꯤꯗꯥꯡ ꯋꯥꯏꯔꯝꯗꯨꯗ ꯇꯍꯥ ꯇꯍꯥ ꯂꯥꯛꯂꯤ꯫ ꯐꯅ ꯁꯥꯡꯂꯤ ꯌꯥꯡꯗꯧ ꯂꯝꯕꯤꯗꯣ꯫ ꯇꯟꯗꯟ ꯁꯪꯒꯨ ꯁꯪꯒꯨ ꯅꯨꯃꯤꯠ ꯍꯦꯛ ꯇꯥꯈꯤꯕꯒ ꯑꯉꯥꯟꯕ ꯀꯣꯔꯧ ꯃꯉꯥꯜꯕꯨ ꯀꯤꯗꯨꯅ ꯂꯣꯠꯂꯨꯔꯕ ꯃꯇꯨꯡ, ꯅꯨꯃꯤꯠ ꯍꯦꯛ ꯇꯥꯈꯤꯕꯒ ꯎꯅꯥꯂꯛꯇ ꯂꯣꯠꯂꯝꯕꯗꯒꯤ ꯍꯧꯅꯗꯨꯅ ꯁꯪꯒꯨ ꯁꯪꯒꯨ ꯄꯥꯏꯊꯣꯔꯛꯂꯦ꯫ 15ꯅꯤ ꯄꯥꯟꯕ ꯊꯥꯖꯁꯨ ꯊꯦꯡꯅ ꯊꯥꯅꯤꯜ ꯃꯇꯨꯡ ꯅꯣꯡꯃꯒꯤ ꯅꯣꯡꯃꯗꯣꯜ ꯑꯇꯤꯌꯥꯗ ꯊꯣꯛꯂꯛꯏ꯫ ꯊꯦꯡꯃꯜꯂꯤ ꯊꯥꯕꯜ ꯃꯥꯁꯨ꯫ ꯂꯨꯄꯥ ꯑꯍꯤꯡꯕꯒꯨꯝ ꯂꯩꯆꯤꯜ ꯅꯣꯡꯐꯥꯏ ꯑꯃꯗ ꯊꯥꯡꯗꯅ ꯅꯣꯡꯄꯣꯛ ꯃꯥꯏꯀꯩꯗꯨꯗ ꯉꯥꯟꯊꯣꯏꯔꯤ꯫ ꯌꯥꯡꯗꯧ ꯂꯝꯕꯤꯗꯣ ꯊꯥꯕꯜ ꯃꯉꯥꯜꯗꯨꯅ ꯃꯔꯝ ꯑꯣꯏ ꯄꯨꯡꯉꯥꯟ ꯉꯥꯜꯂꯦ꯫ ꯑꯃꯝꯕ ꯍꯥꯏꯕꯗꯣ ꯀꯣꯛꯈꯤꯕꯒꯨꯝꯅ ꯇꯧꯏ꯫ ꯊꯥꯕꯜꯒ ꯐꯔꯦ, ꯃꯁꯥꯗ ꯑꯀꯤꯕ ꯑꯃꯠꯇ ꯌꯥꯎꯗꯦ꯫ ꯁꯅꯥ ꯀꯣꯅꯨꯡꯇꯕꯨ ꯌꯧꯔꯗꯤ ꯍꯥꯏꯗꯨꯅ ꯃꯃꯥꯏꯗꯣ ꯑꯗꯨꯃꯛ ꯂꯝꯕꯤ ꯆꯠꯄ ꯑꯆꯠ ꯑꯋꯣꯡꯁꯤꯡꯅ ꯎꯈꯤꯅꯤ ꯃꯇꯥꯒꯨꯝ ꯁꯥꯖꯠ ꯍꯩꯅ ꯆꯠꯂꯦ꯫ ꯑꯁꯨꯝꯅ ꯌꯥꯡꯗꯧ ꯂꯝꯕꯤꯗꯨꯗ ꯂꯥꯛꯄꯅ ꯃꯥꯒꯤ ꯇꯨꯡꯗ ꯃꯤ ꯑꯃ ꯏꯟꯅꯔꯛꯄꯗꯧꯅ ꯃꯥꯟꯕ ꯁꯥꯎꯝ ꯑꯃ ꯃꯁꯥꯗ ꯐꯪꯏ꯫ ꯀꯔꯤꯒꯨꯝꯕꯗꯅ ꯌꯥꯝ ꯅꯛꯅ ꯆꯠꯃꯤꯟꯅꯕꯗꯧꯅꯁꯨ ꯐꯥꯎꯏ꯫ ꯂꯋꯥꯏ ꯂꯨꯇꯣꯟ ꯁꯝꯂꯥꯡ ꯑꯗꯣ ꯆꯞ ꯆꯞ ꯌꯨꯡꯉꯤ꯫ ꯆꯠꯂꯝꯕꯗꯒꯤ ꯃꯁꯥꯗꯣ ꯍꯩꯅꯗ꯭ꯔꯗꯨꯅ ꯇꯨꯡ ꯍꯟꯗꯨꯅ ꯑꯣꯟꯊꯣꯛꯂꯒ ꯍꯦꯛ ꯌꯦꯡꯂꯕꯁꯨ ꯀꯅꯥꯁꯨ ꯂꯩꯕ ꯎꯗꯦ꯫ ꯃꯁꯥꯗ ꯈꯤꯔꯨꯝ ꯈꯤꯔꯨꯝ ꯇꯧꯏ꯫ ꯑꯀꯤꯕ ꯑꯃꯗꯤ ꯇꯅꯤꯛꯄ ꯑꯅꯤꯅ ꯄꯨꯟꯁꯤꯜꯂꯕ ꯃꯍꯥꯛꯇꯣ ꯇꯐꯤꯡ ꯇꯐꯤꯡ ꯇꯥ ꯇꯥ ꯆꯠꯂꯝꯕꯗꯒꯤ ꯆꯦꯟꯆꯠ ꯆꯠꯄ ꯍꯧꯔꯛꯂꯦ꯫ ꯇꯨꯡ ꯍꯟꯅ ꯑꯃꯨꯛꯃꯨꯛꯁꯨ ꯃꯔꯛ ꯃꯔꯛꯇ ꯍꯟꯅ ꯌꯦꯡꯉꯤ꯫ ꯁꯥꯎꯍꯨꯝꯗꯨꯒ ꯏꯔꯣꯏꯅꯅ ꯃꯥꯒꯤ ꯈꯣꯡꯊꯥꯡ ꯈꯨꯗꯤꯡ ꯅꯨꯡꯁꯤꯔꯕ ꯈꯥꯒꯤ ꯂꯩꯍꯥꯎ ꯂꯩꯅꯝꯅ ꯑꯀꯣꯏꯕꯗꯨꯗ ꯁꯟꯗꯣꯛꯂꯦ꯫ ꯂꯩꯔꯥꯡ ꯑꯃꯈꯛꯀꯤ ꯂꯩꯅꯝ ꯅꯠꯇꯦ, ꯁꯤꯡꯍꯦꯜ ꯂꯩꯔꯥꯡ ꯂꯤꯁꯤꯡꯒꯤ ꯁꯟꯗꯣꯔꯛꯂꯤꯕ ꯂꯩꯅꯝꯅꯤ꯫ ꯆꯠꯅ ꯆꯠꯅ ꯃꯄꯨꯛꯅꯤꯡꯗ ꯃꯔꯣꯜ ꯂꯣꯜꯂꯦ꯫ ꯅꯨꯡꯁꯤꯈ꯭ꯔꯦꯗ ꯈꯥꯒꯤ ꯂꯩꯍꯥꯎꯒꯤ ꯂꯩꯅꯝꯁꯤꯗꯤ꯫ ꯊꯥꯕꯜ ꯃꯉꯥꯜꯁꯤꯗ ꯉꯁꯤꯒꯤ ꯑꯁꯤꯒꯨꯝꯕ ꯑꯁꯨꯛ ꯅꯨꯡꯁꯤꯕ ꯂꯩꯅꯝꯗꯤ ꯑꯃꯨꯛꯇꯐꯥꯎ ꯅꯝꯈꯤꯗ꯭ꯔꯤ꯫ ꯅꯨꯡꯁꯤꯔꯕ ꯂꯩꯅꯝꯁꯤꯗ ꯑꯩ ꯏꯁꯥꯁꯦ ꯄꯟꯊꯗꯨꯅ ꯂꯝꯕꯤ ꯂꯝꯈꯥꯡꯁꯤꯗ ꯂꯩꯕ ꯌꯥꯕ ꯅꯠꯇꯦ꯫ ꯁꯅꯥ ꯀꯣꯅꯨꯡ ꯌꯧꯅꯕ ꯆꯠꯍꯧꯗꯕ ꯌꯥꯕ ꯅꯠꯇꯦ꯫ ꯑꯁꯤ ꯈꯜꯂꯗꯨꯅ ꯆꯦꯟꯆꯠ ꯆꯠꯂꯦ꯫ ꯐꯅꯁꯨ ꯁꯥꯡꯉꯤ ꯌꯥꯡꯗꯧ ꯂꯝꯕꯤꯗꯣ꯫ ꯇꯪꯈꯥꯏ ꯐꯥꯎꯕ ꯆꯟꯗ꯭ꯔꯤ꯫ ꯁꯥꯎꯍꯨꯝꯗꯨꯅ ꯃꯉꯣꯟꯗ ꯇꯠꯇꯅ ꯄꯤꯔꯤꯕ ꯏꯊꯤꯜꯗꯨꯅꯁꯨ ꯈꯔ ꯊꯨꯅ ꯌꯧꯅꯕ ꯁꯅꯥ ꯀꯣꯅꯨꯡꯗꯣ ꯍꯥꯏꯗꯅ ꯃꯄꯨꯛꯅꯤꯡꯗ ꯈꯜꯂꯦ꯫ ꯃꯥꯅ ꯈꯜꯂꯤꯕ ꯋꯥꯈꯜꯗꯨꯗꯤ ꯏꯁꯥꯟ ꯁꯥꯟꯗꯕꯗꯧꯅ ꯇꯧꯔꯦ꯫ ꯌꯧꯅꯤꯡꯕꯒ ꯊꯤꯟꯊꯕꯅ ꯍꯦꯟꯕꯒꯨꯝ ꯂꯝꯕꯤꯗꯣ ꯉꯁꯤꯗꯤ ꯈꯪꯁꯥꯡ ꯁꯥꯡꯗꯣꯛꯄꯗꯧꯅ ꯇꯧꯏ꯫ ꯆꯠꯂꯤꯈꯩ ꯌꯧꯗꯕꯗꯧꯅꯁꯨ ꯇꯧꯏ꯫ ꯑꯁꯨꯝꯅ ꯁꯨꯝ ꯆꯠꯂꯒ ꯃꯤ ꯏꯇꯥꯛ ꯇꯥꯛꯄ, ꯀꯅꯥꯁꯨ ꯆꯠꯅꯗꯕ ꯂꯝꯂꯣꯡ ꯑꯍꯨꯝ ꯐꯥꯡꯕ ꯃꯄꯥꯗꯨ ꯌꯧꯔꯛꯂꯦ꯫ ꯈꯔ ꯀꯤꯔꯒ ꯂꯥꯛꯄꯒ ꯁꯅꯥ ꯀꯣꯅꯨꯡ ꯇꯥꯕ ꯂꯝꯕꯤꯗꯣ ꯀꯗꯣꯝꯗꯅꯣ ꯍꯥꯏꯕ ꯃꯍꯥꯛ ꯃꯁꯥꯗꯣ ꯇꯔꯪ ꯃꯥꯂꯪ ꯑꯃ ꯆꯠꯈ꯭ꯔꯦ ꯃꯁꯥꯗꯣ꯫ ꯂꯝꯂꯣꯡ ꯑꯍꯨꯝ ꯐꯥꯡꯕꯗꯨꯗ ꯃꯥꯏꯀꯩ ꯉꯥꯎꯔꯕꯤ ꯆꯦꯛꯂꯥ ꯑꯃꯒꯨꯝ ꯇꯨꯃꯤꯟ ꯐꯨꯝꯕꯪꯅꯗꯨꯅ ꯂꯦꯞꯂꯒ ꯂꯩ꯫ ꯁꯅꯥ ꯀꯣꯅꯨꯡ ꯇꯥꯕ ꯂꯝꯕꯤꯗꯣ ꯀꯗꯣꯝꯗꯅꯣ ꯀꯛꯉꯥꯎꯅꯩ꯫ ꯃꯔꯝꯗꯤ ꯂꯝꯕꯤ ꯑꯍꯨꯝꯗꯣ ꯏꯃꯥꯟꯇ ꯃꯥꯟꯅꯩ ꯂꯝꯕꯤꯗꯣ ꯅꯨꯃꯤꯗꯥꯡꯒꯤ ꯃꯇꯝꯗꯨꯗ꯫ ꯑꯗꯨꯅꯅꯤ ꯃꯍꯥꯛꯅ ꯀꯛꯉꯥꯎꯅꯔꯤꯕꯗꯣ꯫ ꯂꯝꯕꯤ ꯑꯍꯨꯝꯗꯨꯒꯤ ꯑꯀꯣꯏꯕꯗꯨꯗ ꯀꯣꯏꯌꯦꯡ ꯌꯦꯡꯂꯤ꯫ ꯀꯗꯣꯝꯗ ꯆꯠꯇꯣꯏꯅꯣ? ꯏꯄꯥ ꯄꯥꯈꯠꯅ ꯃꯆꯤꯟꯗ ꯑꯃꯨꯛ ꯃꯨꯔꯨꯝ ꯃꯨꯔꯨꯝ, "ꯑꯩꯅ ꯉꯁꯥꯏ ꯂꯥꯛꯈꯤꯕ ꯂꯝꯕꯤꯗꯣ ꯀꯗꯣꯝꯗꯅꯣ? ꯊꯥꯕꯜꯁꯤꯒꯤ ꯃꯉꯥꯜꯗ ꯑꯩ ꯀꯔꯤꯅꯣ ꯇꯧꯔꯤꯕꯁꯦ? ꯑꯍꯨꯝꯃꯛꯁꯦ ꯈꯟꯗꯣꯛꯄꯗ ꯋꯥꯔꯦ꯫ ꯑꯩꯅ ꯑꯔꯥꯟꯕ ꯂꯝꯕꯤ ꯑꯃꯗ ꯍꯦꯛ ꯈꯣꯡ ꯊꯥꯡꯖꯤꯜꯂꯨꯕ ꯃꯇꯝꯗ ꯁꯅꯥ ꯀꯣꯅꯨꯡ ꯌꯧꯕ ꯉꯝꯗꯅ ꯂꯝꯃꯥꯡꯅꯗꯨꯅ ꯑꯩ ꯂꯩꯕ ꯁꯣꯏꯗ꯭ꯔꯦ꯫ ꯑꯩ ꯇꯁꯦꯡꯅ ꯊꯋꯥꯏ ꯋꯥꯏ꯫ ꯀꯔꯤꯒꯤ ꯋꯥꯔꯣꯏ? ꯃꯇꯥꯡꯁꯤꯗ ꯀꯅꯥꯒꯨꯝꯕ ꯑꯃ ꯂꯥꯛꯇꯨꯅ ꯑꯩꯒꯤ ꯏꯇꯦꯡꯁꯦ ꯑꯝꯇ ꯄꯥꯡꯕꯤꯔꯕꯗꯤ ꯐꯒꯗꯕꯅꯤ꯫ ꯑꯃꯝ ꯑꯊꯦꯡꯒꯤ ꯊꯕꯛꯁꯦ ꯑꯩ ꯇꯧꯗꯕꯅ ꯐꯔꯕꯅꯤ꯫ ꯑꯩꯉꯣꯟꯗ ꯑꯣꯏꯅ ꯍꯦꯟꯅ ꯑꯋꯥ ꯑꯅꯥ ꯄꯨꯝꯅꯃꯛ ꯅꯪꯉꯤꯗꯣ꯫ ꯃꯤ ꯈꯪꯍꯟꯒꯅꯨ ꯍꯥꯏꯕꯗꯨꯗ ꯀꯅꯥꯝꯇꯁꯨ ꯑꯩꯗꯤ ꯂꯣꯏꯅꯔꯛꯇꯦ꯫" ꯑꯁꯨꯝꯅ ꯃꯆꯤꯟꯗ ꯃꯔꯣꯜ ꯂꯣꯟꯅ ꯇꯧꯐꯝ ꯈꯪꯗꯅ ꯀꯗꯣꯝꯗꯅꯣ ꯃꯍꯥꯛꯅ ꯆꯠꯀꯗꯧꯁꯤ ꯈꯪꯗꯗꯅ ꯀꯉꯥꯎꯅꯔꯒ ꯂꯩ꯫ ꯑꯁꯨꯝꯅ ꯆꯃꯝꯅꯅ ꯂꯩꯔꯤꯉꯩ ꯃꯥꯒꯤ ꯇꯨꯡꯂꯣꯝꯗꯒꯤ ꯀꯅꯥꯒꯨꯝꯕ ꯑꯃꯅ ꯃꯥꯒꯤ ꯂꯦꯡꯖꯨꯝꯗꯨꯗ ꯇꯥꯞ ꯂꯥꯎꯅ ꯄꯥꯏꯔꯛꯄꯒꯤ ꯃꯁꯥꯗ ꯁꯥꯎꯝ ꯑꯃ ꯐꯪꯏ꯫ ꯇꯨꯡ ꯍꯟꯅ ꯑꯣꯟꯊꯣꯛꯇꯨꯅ ꯐꯠ ꯂꯥꯎꯅ ꯌꯦꯡꯏ, ꯑꯗꯨꯕꯨ ꯄꯨꯡꯍꯥꯡ ꯍꯥꯡꯏ꯫ ꯃꯥꯒꯤ ꯃꯅꯤꯡꯗꯣ ꯌꯥꯡꯗꯧ ꯂꯝꯕꯤꯗꯨꯗ ꯂꯝꯗꯟꯕ ꯀꯨꯐꯦꯠ ꯀꯥꯐꯦꯠ ꯉꯥꯟꯕ ꯇꯟꯗꯜ ꯃꯉꯥꯜ ꯅꯠꯇꯅ ꯑꯇꯩ ꯀꯅꯥꯝꯇ ꯎꯗꯦ꯫ ꯑꯗꯨꯕꯨ ꯍꯧꯖꯤꯛꯇ ꯃꯥꯒꯤ ꯂꯦꯡꯖꯨꯝꯗ ꯄꯥꯏꯔꯛꯂꯤꯕꯗꯣ ꯀꯅꯥꯅꯣ? ꯐꯥꯎꯈꯤꯕ ꯁꯥꯍꯨꯝꯗꯣ ꯋꯥꯈꯜꯅ ꯅꯠꯇꯦ, ꯇꯥꯏꯕꯪꯗ ꯇꯁꯦꯡ ꯇꯁꯦꯡꯅ ꯊꯣꯛꯄ ꯊꯧꯗꯣꯛꯅꯤ꯫ ꯈꯟꯖꯤꯟꯕꯗꯗ ꯃꯁꯥꯗꯣ ꯈꯣꯏꯔꯥꯡꯕ ꯐꯥꯎꯏ꯫ ꯃꯁꯥꯗꯣ ꯅꯤꯛꯄꯗ ꯂꯣꯏ꯫ ꯈꯣꯡ ꯊꯥꯡꯕꯁꯨ ꯊꯣꯛꯈꯤꯗ꯭ꯔꯦ꯫ ꯃꯁꯥ ꯄꯨꯝꯕ ꯁꯖꯤꯡ ꯁꯖꯤꯡ ꯂꯥꯎꯔꯗꯨꯅ ꯇꯨꯡ ꯍꯟꯅ ꯑꯣꯟꯊꯣꯛꯇꯨꯅ ꯌꯦꯡꯂꯒ ꯂꯩ꯫ ꯃꯈꯣꯡꯗꯣ ꯊꯥꯡꯗꯣꯛꯇꯨꯅ ꯆꯠꯄ ꯉꯝꯕꯒꯤ ꯊꯧꯅꯥꯗꯣ ꯃꯉꯣꯟꯗꯒꯤ ꯄꯨꯡꯃꯥꯡ ꯃꯥꯡꯈ꯭ꯔꯦ꯫ ꯃꯥꯂꯪ ꯁꯥꯎꯕ ꯃꯔꯛꯇ ꯌꯦꯜꯂꯤꯕ ꯈꯥꯒꯤ ꯂꯩꯍꯥꯎ ꯂꯩꯅꯝꯗꯨꯁꯨ ꯍꯦꯟꯅ ꯍꯦꯟꯅ ꯑꯗꯨꯝ ꯁꯟꯗꯣꯛꯄ ꯍꯦꯜꯂꯛꯂꯦ꯫ ꯂꯩꯅꯝꯗꯣ ꯁꯟꯗꯣꯔꯛꯂꯦ꯫ ꯃꯥꯂꯪ ꯏꯄꯣꯝꯂꯛꯇ ꯃꯥꯂꯪ ꯁꯥꯎꯝꯗꯨꯁꯨ ꯂꯝꯂꯣꯡ ꯑꯍꯨꯝ ꯐꯥꯡꯕꯗꯨꯗ ꯁꯨꯔꯨ ꯁꯨꯔꯨ ꯅꯩꯁꯤꯜꯂꯒ ꯂꯩ꯫ ꯂꯩꯇꯥꯐꯝ ꯈꯪꯗꯦ꯫ ꯂꯩꯅꯝꯁꯤꯅ ꯃꯥꯏꯀꯩ ꯁꯂꯥꯏ ꯈꯪꯗꯅ ꯁꯟꯗꯣꯔꯛꯄꯁꯤꯗ ꯇꯟꯖꯥꯗꯨꯃꯛꯇꯗ ꯅꯨꯄꯤ ꯈꯔꯅ ꯅꯣꯛꯄꯒꯤ ꯃꯈꯣꯜ ꯇꯥꯔꯛꯏ꯫ ꯅꯣꯛꯂꯤꯕꯗꯨꯁꯨ ꯆꯨꯝꯅ ꯅꯣꯛꯄ ꯅꯠꯇꯦ, ꯁꯤꯊ ꯁꯤꯊ ꯅꯣꯛꯂꯛꯏ ꯍꯧꯅꯗꯨꯅ꯫ ꯃꯥꯏꯀꯩ ꯈꯨꯗꯤꯡ ꯈꯣꯟꯖꯦꯜꯗꯨꯅ ꯂꯝꯂꯣꯡ ꯑꯍꯨꯝ ꯐꯥꯡꯕꯗꯨꯗ ꯅꯤꯜꯂꯔꯦ꯫ ꯃꯦꯡꯁꯤꯕꯥꯗꯣ ꯀꯞꯂꯤ ꯀꯞꯂꯤ ꯇꯧꯔꯛꯂꯦ꯫ ꯇꯥꯍꯩꯕ ꯉꯝꯂꯝꯗꯦ꯫ ꯃꯈꯨꯠꯇ ꯄꯥꯏꯔꯤꯕ ꯇꯨꯝꯕꯥꯗꯨꯗ ꯌꯥꯎꯔꯤꯕ ꯏꯁꯤꯡ ꯑꯗꯣ ꯈꯨꯖꯤꯟ ꯈꯨꯅꯥꯟꯗꯣ ꯍꯦꯛ ꯍꯩꯗꯣꯛꯄꯗ ꯃꯥꯒꯤ ꯅꯤꯡꯕꯁꯨ ꯂꯣꯏꯅ ꯀꯥꯏꯒꯗꯧꯔꯤꯕꯅꯤ꯫ ꯊꯋꯥꯏ ꯍꯤꯡꯅꯕ, ꯁꯅꯥ ꯀꯣꯅꯨꯡ ꯌꯧꯅꯕ ꯆꯦꯟꯒꯦꯁꯨ ꯂꯝꯂꯣꯡ ꯑꯍꯨꯝ ꯐꯥꯡꯕꯗꯨꯗ ꯂꯝꯕꯤ ꯀꯛꯉꯥꯎꯅꯔꯦ꯫ ꯍꯥꯗ ꯎꯔꯨ, ꯅꯃꯥꯡꯁꯨ ꯂꯥꯡ, ꯅꯇꯨꯡꯁꯨ ꯇꯦꯟ ꯍꯥꯏꯕꯗꯣ ꯃꯉꯣꯟꯗ ꯊꯣꯛꯂꯦ꯫ ꯇꯅꯤꯛꯂꯕ ꯋꯥꯈꯜꯅꯤ꯫ ꯀꯔꯤꯕꯨ ꯊꯣꯛꯂꯒꯗꯕꯅꯣ ꯈꯟꯕꯗ ꯑꯀꯤꯕꯅ ꯂꯨꯇꯣꯡ ꯄꯨꯝꯕꯗ ꯁꯟꯗꯣꯛꯈꯤꯕꯅ ꯃꯥꯗꯤ ꯀꯤꯔꯨꯞ ꯀꯤꯔꯨꯞ ꯌꯦꯡꯕꯗ ꯃꯊꯧ ꯑꯣꯏꯔꯦ꯫ ꯇꯥꯍꯩꯕ ꯉꯝꯂꯛꯇ꯭ꯔꯦ꯫ ꯑꯄꯨꯟꯕ ꯈꯣꯟꯖꯦꯜꯗꯣ ꯍꯟꯖꯤꯟ ꯍꯟꯖꯤꯟ ꯈꯣꯟꯊꯥꯡ ꯌꯩꯔꯔꯦ꯫ ꯃꯁꯥꯗꯣ ꯐꯤꯕꯝꯗꯨꯗ ꯍꯤꯡꯕ ꯁꯤꯕ ꯑꯅꯤꯒꯤ ꯂꯪꯗꯥꯏꯗ ꯂꯦꯞꯄꯗꯧꯅꯁꯨ ꯐꯥꯎꯔꯦ꯫ ꯀꯔꯤꯕꯨ ꯊꯣꯛꯂꯕ ꯑꯩꯕꯨ? ꯑꯁꯤꯇꯅꯤ ꯃꯍꯥꯛꯅ ꯈꯜꯂꯤꯕ꯫ ꯑꯁꯨꯝꯅ ꯇꯨꯡ ꯍꯟꯅ ꯌꯦꯡꯂꯤꯉꯩ ꯊꯥꯕꯜ ꯃꯉꯥꯜꯗꯨꯗ ꯅꯨꯄꯤ ꯇꯔꯦꯠꯀꯤ ꯃꯃꯤ ꯂꯝꯂꯣꯡ ꯑꯍꯨꯝ ꯐꯥꯡꯕꯗꯨꯗ ꯆꯣꯡꯊꯣꯛꯇꯨꯅ ꯇꯥꯔꯔꯦ꯫ ꯋꯥꯔꯤꯁꯤꯒꯤ 29ꯁꯨꯕ ꯇꯥꯡꯀꯛ ꯃꯤꯌꯥꯝꯗ ꯈꯨꯗꯣꯜ ꯇꯝꯖꯈ꯭ꯔꯦ꯫ ꯑꯗꯣꯝꯅ ꯋꯥꯔꯤꯁꯤ ꯇꯥꯕꯤꯔꯒ ꯑꯗꯣꯝꯒꯤ ꯃꯣꯠ ꯑꯗꯨ ꯀꯃꯦꯟꯗ ꯊꯝꯕꯤꯔꯝꯃꯨ ꯑꯃꯗꯤ ꯆꯦꯅꯦꯜ ꯑꯁꯤꯕꯨ ꯅꯨꯡꯁꯤꯕꯤꯗꯨꯅ ꯂꯥꯏꯛ, ꯁꯤꯌꯔ, ꯁꯕꯁꯀ꯭ꯔꯥꯏꯕ ꯇꯧꯕ ꯀꯥꯎꯕꯤꯒꯅꯨ꯫ ꯋꯥꯔꯤ ꯑꯅꯧꯕ ꯂꯥꯛꯄ ꯈꯪꯅꯕꯒꯤꯗꯃꯛ ꯕꯦꯜ ꯑꯥꯏꯀꯟꯗ ꯅꯝꯕꯤꯌꯨ꯫ ꯂꯣꯏꯁꯤꯜꯂꯛꯄꯗ ꯃꯌꯥꯝꯕꯨ ꯏꯀꯣꯛ ꯅꯣꯟꯅ ꯑꯃꯨꯛꯀ ꯍꯟꯅ ꯈꯨꯔꯨꯝꯖꯔꯤ꯫